ꯃꯁꯤꯡ ꯌꯥꯝꯂꯕ ꯇꯥꯡꯈꯨꯜ ꯅꯨꯄꯤꯁꯤꯡꯅ ꯎꯈ꯭ꯔꯨꯜꯒꯤ ꯂꯧꯕꯥꯎ ꯑꯁꯥꯝ ꯔꯥꯏꯐꯜꯁ ꯀꯦꯝꯞꯇ ꯊꯣꯝꯖꯤꯟꯈ꯭ꯔꯦ꯫ ꯍꯟꯗꯛꯇ ꯎꯈ꯭ꯔꯨꯜꯒꯤ ꯂꯤꯇꯥꯟ ꯕꯖꯥꯔ ꯃꯅꯥꯛꯇ ꯂꯩꯕ ꯁꯥꯔꯩꯈꯣꯡꯗ ꯇꯥꯡꯈꯨꯜ ꯑꯃꯗꯤ ꯀꯨꯀꯤ ꯑꯅꯤꯒꯤ ꯃꯔꯛꯇ ꯊꯣꯛꯈꯤꯕ ꯈꯠꯅ ꯆꯩꯅꯕ, ꯌꯨꯝ ꯃꯩ ꯊꯥꯕ, ꯒꯥꯔꯤ ꯌꯥꯎꯅ ꯄꯣꯠꯆꯩ ꯀꯌꯥ ꯑꯃ ꯑꯥꯗ ꯊꯣꯛꯍꯟꯈꯤꯕ ꯊꯧꯗꯣꯛꯇꯨꯒꯤ ꯃꯈꯥ ꯆꯠꯊꯔꯛꯄ ꯑꯣꯏꯅ ꯎꯈ꯭ꯔꯨꯜꯒꯤ ꯇꯣꯉꯥꯟ ꯇꯣꯉꯥꯟꯕ ꯃꯐꯝꯁꯤꯡꯗ ꯀꯦꯝꯞ ꯍꯥꯡꯗꯨꯅ ꯂꯩꯔꯤꯕ ꯑꯁꯥꯝ ꯔꯥꯏꯐꯜꯁꯅ ꯃ꯭ꯌꯥꯟꯃꯥꯔꯗꯒꯤ ꯀꯨꯀꯤ ꯂꯥꯜꯍꯧꯕ ꯀꯌꯥ ꯃꯈꯣꯏꯒꯤ ꯒꯥꯔꯤꯗ ꯍꯣꯟꯗꯣꯛ ꯍꯣꯟꯖꯤꯟ ꯇꯧꯏ ꯍꯥꯏꯕꯒꯤ ꯋꯥꯊꯣꯛ ꯑꯃ ꯆꯠꯊꯔꯛꯄ ꯑꯣꯏꯅ ꯅꯍꯥꯟ ꯑꯃꯁꯨꯡ ꯉꯔꯥꯡ ꯎꯈ꯭ꯔꯨꯜꯒꯤ ꯂꯧꯕꯥꯎ ꯑꯁꯥꯝ ꯔꯥꯏꯐꯜꯁ ꯀꯦꯝꯞꯇ ꯃꯁꯤꯡ ꯌꯥꯝꯂꯕ ꯇꯥꯡꯈꯨꯜ ꯅꯨꯄꯤꯁꯤꯡꯅ ꯊꯣꯝꯖꯤꯟꯈ꯭ꯔꯦ꯫ ꯃꯔꯛꯁꯤꯗ ꯇꯥꯡꯈꯨꯜ ꯅꯨꯄꯤꯁꯤꯡꯅ ꯎꯈ꯭ꯔꯨꯜ, ꯀꯥꯝꯖꯣꯡ ꯑꯃꯗꯤ ꯐꯨꯡꯒꯦꯔꯅꯆꯤꯡꯕ ꯗꯤꯁꯇ꯭ꯔꯤꯛꯁꯤꯡꯒꯤ ꯃꯅꯨꯡ ꯆꯟꯅ ꯂꯩꯕ ꯇꯣꯉꯥꯟ ꯇꯣꯉꯥꯟꯕ ꯃꯐꯝ ꯀꯌꯥꯗ ꯆꯠꯊꯈꯤꯕ ꯈꯣꯡꯖꯪꯁꯤꯡꯗ ꯃꯇꯦꯡ ꯄꯥꯡꯅꯅꯕ ꯅꯥꯒꯥꯂꯦꯟꯒꯤ ꯌꯨꯝꯈꯨꯏꯡ ꯚꯤꯂꯦꯖꯀꯤ ꯃꯁꯤꯡ ꯌꯥꯝꯂꯕ ꯅꯥꯒꯥ ꯀꯌꯥ ꯂꯤꯇꯥꯟ ꯇꯝꯅ ꯂꯥꯛꯇꯨꯅ ꯇꯥꯡꯈꯨꯜ ꯅꯨꯄꯤꯁꯤꯡꯒꯤ ꯈꯣꯡꯖꯪꯗ ꯁꯔꯨꯛ ꯌꯥꯈ꯭ꯔꯦ꯫ ꯊꯧꯗꯣꯛꯁꯤꯡ ꯑꯁꯤꯒ ꯃꯔꯤ ꯂꯩꯅꯅ ꯐꯪꯕ ꯄꯥꯎ ꯑꯃꯒꯤ ꯃꯇꯨꯡ ꯏꯟꯅꯗꯤ, ꯍꯟꯗꯛꯇ ꯎꯈ꯭ꯔꯨꯜꯒꯤ ꯂꯤꯇꯥꯟ ꯄꯨꯂꯤꯁ ꯁ꯭ꯇꯦꯁꯟꯅ ꯀꯣꯟꯕ ꯁꯥꯔꯩꯈꯣꯡꯗ ꯀꯨꯀꯤ ꯅꯍꯥꯁꯤꯡꯅ ꯁ꯭ꯇꯥꯔꯤꯡ ꯀꯧꯕ ꯇꯥꯡꯈꯨꯜ ꯃꯆꯥ ꯑꯃ ꯐꯨꯔꯛꯈꯤꯕꯒꯤ ꯊꯧꯗꯣꯛ ꯃꯇꯨꯡꯗ ꯀꯨꯀꯤ ꯑꯃꯁꯨꯡ ꯇꯥꯡꯈꯨꯜ ꯐꯨꯔꯨꯞ ꯑꯅꯤꯒꯤ ꯃꯔꯛꯇ ꯆꯥꯎꯅ ꯎꯡꯈꯠꯅꯕ ꯊꯣꯛꯇꯨꯅ ꯎꯈ꯭ꯔꯨꯜꯒꯤ ꯂꯤꯇꯥꯟ ꯁꯥꯔꯩꯈꯣꯡ ꯌꯥꯎꯅ ꯃꯐꯝ ꯑꯁꯤꯒꯤ ꯑꯀꯣꯏꯕꯗ ꯂꯩꯔꯤꯕ ꯀꯥꯡꯂꯨꯞ ꯐꯨꯔꯨꯞ ꯑꯅꯤꯒꯤ ꯌꯨꯝ ꯀꯩ ꯀꯌꯥ ꯃꯩ ꯊꯥꯗꯣꯛꯇꯨꯅ ꯑꯃꯥꯡ ꯑꯇꯥ ꯊꯣꯛꯈꯤꯕꯅꯤ꯫ ꯄꯥꯝꯗꯕ ꯊꯧꯗꯣꯛꯁꯤꯡ ꯑꯁꯤꯒꯤ ꯋꯥꯔꯣꯏꯁꯤꯟ ꯄꯨꯔꯛꯅꯕ ꯃꯐꯝ ꯑꯗꯨꯗ ꯃꯊꯧ ꯇꯧꯔꯤꯕ ꯑꯁꯥꯝ ꯔꯥꯏꯐꯜꯁ ꯑꯃꯗꯤ ꯏꯟꯗꯤꯌꯟ ꯁꯦꯀ꯭ꯌꯨꯔꯤꯇꯤ ꯐꯣꯔꯁꯦꯁꯅ ꯍꯣꯠꯅꯕꯒꯤ ꯃꯍꯨꯠꯇ ꯀꯨꯀꯤ ꯈꯨꯠꯂꯥꯏ ꯄꯥꯏꯕꯁꯤꯡꯗ ꯃꯇꯦꯡ ꯄꯥꯡꯉꯤ ꯍꯥꯏꯕꯒꯤꯗꯃꯛ ꯇꯥꯡꯈꯨꯜ ꯐꯨꯔꯨꯞꯅ ꯁꯦꯀ꯭ꯌꯨꯔꯤꯇꯤ ꯐꯣꯔꯁꯦꯁꯁꯤꯡꯒꯤ ꯃꯊꯛꯇ ꯄꯦꯟꯗꯕ ꯐꯣꯡꯗꯣꯛꯅꯔꯤꯕꯅꯤ꯫ ꯅꯥꯀꯜ ꯑꯃꯔꯣꯝꯗ ꯏꯔꯥꯡ ꯑꯁꯤꯒꯤ ꯈꯨꯗꯣꯡꯆꯥꯕ ꯂꯧꯔꯒ ꯑꯁꯥꯝ ꯔꯥꯏꯐꯜꯁ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯅ ꯃꯅꯤꯄꯨꯔꯒꯤ ꯌꯨꯝꯂꯣꯟꯅꯕ ꯃ꯭ꯌꯥꯟꯃꯥꯔꯗꯒꯤ ꯈꯨꯠꯂꯥꯏ ꯄꯥꯏꯕ ꯀꯨꯀꯤ ꯂꯥꯜꯍꯧꯕ ꯀꯌꯥ ꯁꯦꯀ꯭ꯌꯨꯔꯤꯇꯤ ꯐꯣꯔꯁꯦꯁꯀꯤ ꯒꯥꯔꯤꯗ ꯍꯣꯜꯂꯛꯇꯨꯅ ꯏꯔꯥꯡ ꯑꯁꯤꯗ ꯌꯥꯎꯍꯜꯂꯤ ꯍꯥꯏꯕꯒꯤꯗꯃꯛ ꯇꯥꯡꯈꯨꯜ ꯐꯨꯔꯨꯞꯁꯤꯡꯅ ꯄꯦꯟꯗꯕ ꯐꯣꯡꯗꯣꯛꯇꯨꯅ ꯂꯥꯛꯈꯤꯕꯅꯤ꯫ ꯐꯨꯔꯨꯞ ꯃꯔꯨꯑꯣꯏꯅ ꯇꯥꯡꯈꯨꯜ ꯅꯨꯄꯤꯁꯤꯡꯅ ꯑꯁꯥꯝ ꯔꯥꯏꯐꯜꯁ ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯦꯁꯀꯤ ꯂꯤꯆꯠꯁꯤꯡ ꯑꯁꯤ ꯄꯦꯟꯗꯕꯗꯒꯤ ꯃ꯭ꯌꯥꯟꯃꯥꯔꯒꯤ ꯉꯝꯈꯩꯒꯤ ꯁꯔꯨꯛꯇ ꯂꯩꯔꯤꯕ ꯒ꯭ꯔꯤꯍꯥꯝ, ꯅꯝꯕꯤꯁꯥ, ꯁꯪꯁꯛ, ꯃꯣꯕꯥꯏꯂꯣꯛ ꯑꯃꯗꯤ ꯂꯤꯇꯥꯟꯅꯆꯤꯡꯕ ꯃꯐꯝ ꯀꯌꯥꯗ ꯑꯍꯤꯡ ꯌꯥꯔꯦꯛꯇꯨꯅ ꯁꯦꯀ꯭ꯌꯨꯔꯤꯇꯤ ꯐꯣꯔꯁꯦꯁꯀꯤ ꯒꯥꯔꯤꯁꯤꯡ ꯊꯠꯈꯤ꯫ ꯂꯣꯏꯅꯅ ꯃꯈꯣꯏꯒꯤ ꯒꯥꯔꯤꯗ ꯍꯣꯜꯂꯛꯄ ꯃꯤꯑꯣꯏꯁꯤꯡ ꯀꯅꯥ ꯀꯅꯥꯅꯣ ꯍꯥꯏꯕꯗꯨ ꯆꯦꯛ ꯇꯧꯗꯨꯅ ꯂꯥꯛꯈꯤꯕꯅꯤ꯫ ꯑꯁꯤꯒꯨꯝꯕ ꯇꯥꯟꯖꯥ ꯑꯁꯤꯗ ꯑꯁꯥꯝ ꯔꯥꯏꯐꯜꯁ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯦꯁꯅ ꯈꯨꯠꯂꯥꯏ ꯄꯥꯏꯕ ꯀꯨꯀꯤ ꯂꯥꯜꯍꯧꯕꯁꯤꯡꯗ ꯇꯣꯡꯁꯤꯟꯗꯨꯅ ꯂꯥꯜꯍꯧꯕꯁꯤꯡ ꯑꯁꯤꯅ ꯅꯨꯡꯊꯤꯜ ꯑꯃꯗꯤ ꯅꯨꯃꯤꯗꯥꯡꯒꯤ ꯃꯇꯝꯗ ꯇꯥꯡꯈꯨꯜ ꯐꯨꯔꯨꯞꯁꯤꯡꯗ ꯅꯣꯡꯃꯩ ꯀꯥꯞꯁꯤꯟꯗꯨꯅ ꯇꯥꯡꯈꯨꯜ ꯐꯨꯔꯨꯞꯀꯤ ꯌꯨꯝ ꯀꯩ, ꯒꯥꯔꯤ ꯑꯃꯗꯤ ꯑꯇꯩ ꯄꯣꯠ ꯆꯩ ꯀꯌꯥ ꯃꯩ ꯊꯥꯗꯣꯛꯈꯤ ꯍꯥꯏꯕꯒꯤ ꯑꯁꯥꯎꯕ ꯂꯩꯔꯤꯉꯩꯒꯤ ꯆꯩꯔꯛ ꯑꯁꯤ ꯉꯔꯥꯡꯁꯨ ꯑꯁꯥꯝ ꯔꯥꯏꯐꯜꯁꯅ ꯎꯈ꯭ꯔꯨꯜꯒꯤ ꯁꯧꯕꯥꯎꯒꯤ ꯑꯁꯥꯝ ꯔꯥꯏꯐꯜꯁ ꯀꯦꯝꯞꯇ ꯃꯁꯤꯡ ꯌꯥꯝꯂꯕ ꯀꯨꯀꯤ ꯀꯌꯥ ꯄꯨꯟꯁꯤꯟꯗꯨꯅ ꯆꯪꯈꯤ ꯍꯥꯏꯕꯒꯤ ꯋꯥꯍꯧꯗ ꯃꯁꯤꯡ ꯌꯥꯝꯂꯕ ꯇꯥꯡꯈꯨꯜ ꯅꯨꯄꯤꯁꯤꯡꯗ ꯀꯦꯝꯞ ꯊꯣꯝꯖꯤꯟꯈ꯭ꯔꯦ꯫ ꯑꯁꯥꯝ ꯔꯥꯏꯐꯜꯁꯅ ꯑꯊꯤꯡꯕ ꯄꯤꯗꯨꯅ ꯃꯈꯣꯏꯒꯤ ꯀꯦꯝꯞꯇ ꯄꯨꯁꯤꯜꯂꯛꯂꯤꯕꯁꯤꯡ ꯑꯗꯨ ꯃꯍꯩꯔꯣꯏ ꯉꯥꯛꯇꯅꯤ, ꯀꯨꯀꯤ ꯑꯃꯠꯇ ꯌꯥꯎꯗꯦ ꯍꯥꯏꯅ ꯅꯤꯡꯉꯥꯏ ꯁꯪꯗꯥꯅꯈꯤ꯫ ꯀꯨꯀꯤ ꯐꯨꯔꯨꯞꯀꯤ ꯚꯤꯂꯦꯖ ꯑꯣꯊꯣꯔꯤꯇꯤ ꯑꯃꯗꯤ ꯅꯨꯄꯤ ꯂꯨꯞ ꯀꯌꯥꯅ ꯑꯁꯥꯝ ꯔꯥꯏꯐꯜꯁꯀꯤ ꯀꯦꯝꯞꯇ ꯄꯨꯁꯤꯟꯈꯤꯕ ꯃꯤꯑꯣꯏꯁꯤꯡ ꯑꯗꯨ ꯀꯅꯥ ꯀꯅꯥꯅꯣ ꯍꯥꯏꯕꯗꯨ ꯆꯦꯛ ꯇꯧꯃꯤꯟꯅꯁꯤ ꯍꯥꯏꯅ ꯑꯀꯟꯕ ꯃꯑꯣꯡꯗ ꯈꯣꯡꯖꯪ ꯆꯪꯁꯤꯟꯈꯤ꯫ ꯀꯔꯤꯒꯨꯝꯕ ꯄꯨꯁꯤꯟꯈꯤꯕꯁꯤꯡ ꯑꯗꯨ ꯃꯍꯩꯔꯣꯏ ꯑꯣꯏꯔꯒꯁꯨ ꯃꯈꯣꯏꯒꯤ ꯚꯤꯂꯦꯖ ꯑꯣꯊꯣꯔꯤꯇꯤ ꯑꯃꯁꯨꯡ ꯇꯥꯡꯈꯨꯜ ꯅꯨꯄꯤꯁꯤꯡꯅ ꯊꯤꯟꯗꯣꯛ ꯊꯤꯟꯖꯤꯟꯒꯤ ꯃꯇꯦꯡ ꯄꯥꯡꯕ ꯌꯥꯏ꯫ ꯀꯔꯤꯒꯤꯗꯃꯛ ꯑꯁꯥꯝ ꯔꯥꯏꯐꯜꯁ ꯑꯃꯗꯤ ꯁꯦꯀ꯭ꯌꯨꯔꯤꯇꯤ ꯐꯣꯔꯁꯅ ꯃꯁꯛ ꯈꯪꯗꯕ ꯃꯤꯑꯣꯏꯁꯤꯡ ꯑꯗꯨ ꯀꯔꯤꯒꯤꯗꯃꯛ ꯍꯣꯟꯗꯣꯛ ꯍꯣꯟꯖꯤꯟ ꯇꯧꯔꯒ ꯀꯦꯝꯞꯇ ꯄꯨꯁꯤꯜꯂꯤꯕꯅꯣ ꯍꯥꯏꯅ ꯑꯀꯟꯕ ꯃꯑꯣꯡꯗ ꯈꯣꯡꯖꯪꯁꯤꯡ ꯆꯪꯁꯤꯟꯈꯤ꯫ ꯂꯤꯇꯥꯟ ꯊꯧꯗꯣꯛꯀꯤ ꯃꯇꯥꯡꯗ ꯖꯁꯇꯤꯁ ꯒꯤꯇꯥ ꯃꯤꯇꯜ ꯀꯃꯤꯇꯤꯗ ꯆꯦꯔꯣꯜ ꯄꯤꯁꯤꯟꯈ꯭ꯔꯦ꯫ ꯊꯥ ꯑꯁꯤꯒꯤ 8ꯗ ꯂꯤꯇꯥꯟꯒꯤ ꯃꯐꯝꯁꯤꯡꯗ ꯂꯩꯕ ꯌꯨꯝ 25 ꯔꯣꯝ ꯀꯨꯀꯤ ꯃꯤꯂꯤꯇꯦꯟꯠ ꯆꯤꯡꯅꯕꯁꯤꯡꯅ ꯃꯩ ꯊꯥꯈꯤ ꯍꯥꯏꯅ ꯏꯟꯗꯤꯖꯤꯅꯁ ꯄꯤꯄꯜꯁ ꯐꯣꯔꯝ ꯃꯅꯤꯄꯨꯔ, IPFMꯅ ꯖꯁꯇꯤꯁ ꯒꯤꯇꯥ ꯃꯤꯇꯜ ꯀꯃꯤꯇꯤꯗ ꯄꯤꯁꯤꯟꯈ꯭ꯔꯦ꯫ ꯅꯨꯃꯤꯠ ꯈꯔꯅꯤꯒꯤ ꯃꯃꯥꯡꯗ ꯊꯣꯛꯈꯤꯕ ꯏꯔꯥꯡ ꯑꯗꯨꯗ ꯃꯌꯨꯝ ꯃꯀꯩ ꯁꯣꯛꯈꯤꯕ ꯇꯥꯡꯈꯨꯜ ꯅꯥꯒꯥꯁꯤꯡꯒꯤ ꯚꯣꯏꯁꯀꯤꯗꯃꯛ ꯑꯁꯪ ꯀꯁꯔꯅ ꯄꯤꯁꯤꯟꯈꯤꯕ ꯃꯦꯃꯣꯔꯦꯟꯗꯝ ꯑꯗꯨꯗ ꯊꯣꯛꯈ꯭ꯔꯤꯕ ꯏꯔꯥꯡ ꯑꯃꯗꯤ ꯌꯨꯝ ꯃꯩ ꯊꯥꯕꯅꯆꯤꯡꯕꯁꯤꯡ ꯑꯗꯨ ꯑꯌꯨꯛ ꯅꯨꯡꯊꯤꯜꯗ ꯑꯃꯗꯤ ꯀꯨꯀꯤ ꯃꯤꯂꯤꯇꯦꯟꯠ ꯌꯥꯎꯏ ꯍꯥꯏꯅ ꯃꯔꯥꯜ ꯁꯤꯔꯤ꯫ ꯊꯧꯗꯣꯛ ꯊꯣꯛꯈꯤꯕꯗꯨꯗ ꯂꯩꯉꯥꯛꯀꯤ ꯁꯦꯀ꯭ꯌꯨꯔꯤꯇꯤ ꯄꯥꯔꯁꯣꯅꯦꯜꯁꯤꯡ ꯂꯩ ꯍꯥꯏꯅꯁꯨ ꯃꯦꯃꯣꯔꯦꯟꯗꯝ ꯑꯗꯨꯗ ꯄꯜꯂꯤ꯫ ꯁꯨꯄ꯭ꯔꯤꯝ ꯀꯣꯔꯠ ꯑꯣꯐ ꯏꯟꯗꯤꯌꯥꯅ ꯀꯟꯁꯇꯤꯇ꯭ꯌꯨꯠ ꯇꯧꯈꯤꯕ ꯖꯁꯇꯤꯁ ꯒꯤꯇꯥ ꯃꯤꯇꯜ ꯀꯃꯤꯇꯤ ꯑꯁꯤ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯗ ꯃꯤꯌꯥꯝꯒꯤ ꯒ꯭ꯔꯤꯚꯦꯟꯁꯦꯁꯁꯤꯡ ꯌꯦꯡꯁꯤꯟꯅꯕ ꯂꯩꯕꯅꯤ꯫ ꯀꯝꯄ꯭ꯂꯦꯟ ꯔꯤꯚꯤꯌꯨ ꯇꯧꯕꯒ ꯂꯣꯏꯅꯅ ꯀꯔꯤ ꯑꯐꯕ ꯈꯣꯡꯊꯥꯡ ꯂꯧꯈꯠꯄ ꯌꯥꯕꯅꯣ ꯍꯥꯏꯕꯗꯤ ꯄꯥꯎꯇꯥꯛꯁꯤꯡ ꯄꯤꯕꯒꯤ ꯊꯕꯛꯅꯤ꯫ ꯆꯦꯔꯣꯜ ꯑꯗꯨꯅ ꯍꯥꯏ, ꯊꯧꯗꯣꯛ ꯑꯁꯤꯒꯤ ꯃꯇꯥꯡꯗ ꯀꯅꯥꯒꯨꯝꯕꯒꯤ ꯏꯟꯐ꯭ꯂꯨꯌꯦꯟꯁ ꯑꯃꯠꯇ ꯌꯥꯎꯗꯅ ꯑꯃꯗꯤ ꯃꯤꯆꯪ ꯃꯤꯈꯥꯏ ꯅꯥꯏꯗꯅ ꯊꯧꯗꯣꯛ ꯑꯗꯨꯗ ꯀꯨꯀꯤ ꯃꯤꯂꯤꯇꯦꯟꯠꯁꯤꯡ ꯆꯦꯟꯅꯕ꯭ꯔꯥ ꯍꯥꯏꯕ ꯊꯤꯗꯣꯛꯀꯗꯕꯅꯤ꯫ ꯈꯨꯗꯣꯡꯊꯤꯕ ꯊꯣꯛꯄ ꯌꯥꯕ ꯃꯐꯝꯁꯤꯡꯗ ꯃꯇꯤꯛ ꯆꯥꯕ ꯁꯦꯀ꯭ꯌꯨꯔꯤꯇꯤ ꯑꯦꯔꯦꯟꯖꯃꯦꯟꯠ ꯊꯝꯕꯒ ꯂꯣꯏꯅꯅ ꯌꯨꯝ ꯀꯩ ꯂꯩꯇ꯭ꯔꯕꯁꯤꯡꯒꯤ ꯔꯤꯍꯦꯕꯤꯂꯤꯇꯦꯁꯟ ꯇꯦꯡꯕꯥꯡ ꯄꯤꯒꯗꯕꯅꯤ ꯍꯥꯏꯅ ꯑꯋꯥꯕ ꯅꯪꯂꯕ ꯏꯃꯨꯡ ꯃꯅꯨꯡꯒꯤ ꯋꯥꯔꯣꯜ ꯄꯜꯂꯤ꯫ ꯂꯣꯏꯅꯅ ꯑꯁꯤꯒꯨꯝꯕ ꯊꯧꯗꯣꯛꯁꯤꯡ ꯃꯇꯨꯡꯗ ꯑꯃꯨꯛ ꯍꯟꯅ ꯊꯣꯛꯇꯅꯕ ꯆꯞ ꯆꯥꯕ ꯂꯧꯈꯠꯐꯝ ꯊꯣꯛꯄ ꯊꯕꯛꯁꯤꯡ ꯂꯧꯈꯠꯂꯨ ꯍꯥꯏꯕ ꯆꯦꯔꯣꯜ ꯑꯗꯨꯗꯁꯨ ꯄꯜꯂꯤ꯫ ꯑꯋꯥꯡ ꯅꯣꯡꯄꯣꯛ ꯑꯃꯁꯨꯡ J&Kꯒꯤ ꯇꯦꯔꯣꯔꯤꯖꯝ ꯑꯃꯗꯤ ꯏꯟꯁꯔꯖꯦꯟꯁꯤ ꯑꯁꯤ ꯏꯪ 2021 29 ꯐꯥꯎꯕꯗ ꯃꯨꯊꯠꯀꯅꯤ, ꯑꯃꯤꯠ ꯁꯥꯍ꯫ ꯑꯋꯥꯡ ꯅꯣꯡꯄꯣꯛꯀꯤ ꯂꯥꯜꯍꯧꯕꯁꯤꯡ ꯊꯦꯡꯅꯕꯒꯤ ꯃꯑꯣꯡ ꯍꯣꯡꯗꯣꯛꯄ ꯌꯥꯝꯅ ꯃꯊꯧ ꯇꯥꯔꯛꯂꯤ꯫ ꯂꯩꯕꯥꯛ ꯑꯁꯤꯒꯤ ꯑꯋꯥꯡ ꯅꯣꯡꯄꯣꯛ ꯂꯝꯗꯝ ꯑꯃꯁꯨꯡ ꯖꯝꯃꯨ ꯑꯦꯟ ꯀꯥꯁꯃꯤꯔꯗ ꯇꯦꯔꯣꯔꯤꯖꯝ ꯑꯃꯗꯤ ꯏꯟꯁꯔꯖꯦꯟꯁꯤꯒꯤ ꯋꯥꯐꯝ ꯑꯁꯤ ꯏꯪ 2029 ꯐꯥꯎꯕꯒꯤ ꯃꯅꯨꯡꯗ ꯃꯄꯨꯡ ꯐꯥꯅ ꯃꯨꯊꯠꯀꯅꯤ꯫ ꯆꯍꯤ ꯑꯁꯤꯒꯤ ꯃꯥꯔꯆ 31 ꯐꯥꯎꯕꯒꯤ ꯃꯅꯨꯡꯗꯅ ꯂꯩꯕꯥꯛ ꯑꯁꯤꯗ ꯃꯧꯔꯤꯁꯤꯡꯅ ꯊꯣꯛꯍꯟꯕ ꯚꯥꯏꯑꯣꯂꯦꯟꯁꯀꯤ ꯊꯕꯛꯁꯤꯡ ꯂꯣꯏꯁꯤꯟꯒꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈ꯭ꯔꯦ꯫ ꯗꯤꯜꯂꯤ ꯄꯨꯂꯤꯁꯀꯤ 79ꯁꯨꯕ ꯐꯥꯎꯟꯗꯦꯁꯟ ꯗꯦꯒꯤ ꯊꯧꯔꯝꯗ ꯆꯤꯐ ꯒꯦꯁ ꯑꯣꯏꯅ ꯁꯔꯨꯛ ꯌꯥꯈꯤꯕ ꯑꯃꯤꯠ ꯁꯥꯍꯅ ꯂꯩꯕꯥꯛ ꯑꯁꯤꯒꯤ ꯑꯣꯏꯅ ꯑꯋꯥꯡ ꯅꯣꯡꯄꯣꯛ J&K ꯑꯃꯗꯤ ꯇꯣꯉꯥꯟ ꯇꯣꯉꯥꯟꯕ ꯃꯧꯔꯤꯁꯤꯡꯅ ꯊꯣꯛꯍꯟꯕ ꯚꯥꯏꯑꯣꯂꯦꯟꯁꯀꯤ ꯊꯧꯗꯣꯛꯁꯤꯡ ꯑꯁꯤꯒꯤ ꯃꯇꯥꯡꯗ ꯋꯥꯐꯝ ꯀꯌꯥ ꯐꯣꯡꯗꯣꯛꯄꯒ ꯂꯣꯏꯅꯅ ꯂꯩꯕꯥꯛ ꯑꯁꯤꯒꯤ ꯀꯣꯅꯨꯡ ꯑꯣꯏꯔꯤꯕ ꯗꯤꯜꯂꯤꯗ ꯁꯦꯐ ꯁꯤꯇꯤ ꯍꯥꯏꯕ ꯊꯧꯔꯥꯡ ꯌꯥꯎꯅ ꯑꯅꯧꯕ ꯊꯧꯔꯥꯡ 10 ꯂꯧꯈꯠꯂꯦ ꯍꯥꯏꯅ ꯂꯥꯎꯊꯣꯛꯈꯤ꯫ ꯗꯤꯜꯂꯤꯒꯤ ꯑꯣꯏꯅ ꯍꯧꯗꯣꯛꯂꯤꯕ ꯁꯦꯐ ꯁꯤꯇꯤ ꯄ꯭ꯔꯣꯖꯦꯛ ꯑꯁꯤꯒꯤ ꯃꯅꯨꯡꯗ ꯗꯤꯜꯂꯤ ꯄꯨꯂꯤꯁ ꯁ꯭ꯄꯦꯁꯤꯑꯦꯜ ꯁꯦꯜꯅ ꯀꯥꯎꯟꯇꯔ ꯇꯦꯔꯣꯔꯤꯖꯝ ꯑꯣꯄꯔꯦꯁꯟꯗ ꯃꯔꯨꯑꯣꯏꯕ ꯊꯕꯛ ꯂꯧꯈꯠꯀꯅꯤ꯫ ꯃꯁꯤꯒꯤꯗꯃꯛ ꯑꯥꯔꯇꯤꯐꯤꯁꯤꯑꯦꯜ ꯏꯟꯇꯦꯂꯤꯖꯦꯟꯁ ꯀꯦꯃꯦꯔꯥ 2100 ꯇꯣꯉꯥꯟ ꯇꯣꯉꯥꯟꯕ ꯃꯐꯝꯗ ꯈꯤꯟꯒꯅꯤ꯫ ꯍꯥꯏꯔꯤꯕ ꯊꯧꯔꯥꯡ ꯑꯁꯤ ꯁꯦꯐ ꯁꯤꯇꯤ ꯄ꯭ꯔꯣꯖꯦꯛꯀꯤ ꯃꯅꯨꯡ ꯆꯟꯅ ꯀꯦꯃꯦꯔꯥ 10,000ꯔꯣꯝ ꯈꯤꯟꯒꯗꯧꯔꯤꯕ ꯑꯁꯤꯒꯤ ꯃꯅꯨꯡ ꯆꯟꯕꯅꯤ꯫ ꯃꯁꯤꯒꯤ ꯃꯊꯛꯇ ꯗꯤꯜꯂꯤꯒꯤ ꯑꯣꯏꯅ ꯍꯥꯟꯅꯗꯒꯤ ꯀꯦꯃꯦꯔꯥ 15,000 ꯃꯊꯧ ꯇꯧꯔꯤꯕꯅꯤ ꯍꯥꯏꯅꯁꯨ ꯌꯨꯅꯤꯌꯟ ꯍꯣꯝ ꯃꯤꯅꯤꯁꯇꯔꯅ ꯐꯣꯡꯗꯣꯛꯈꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯍꯥꯏ, ꯏꯪ 2014ꯒꯤ ꯃꯃꯥꯡꯗ ꯂꯩꯕꯥꯛ ꯑꯁꯤꯒꯤ ꯏꯟꯇꯔꯅꯦꯜ ꯁꯦꯀꯨꯔꯤꯇꯤꯗ ꯑꯆꯧꯕ ꯁꯤꯡꯅꯕ ꯑꯃ ꯑꯣꯏꯔꯝꯃꯤ꯫ ꯃꯔꯨꯑꯣꯏꯅ J&K, ꯑꯋꯥꯡ ꯅꯣꯡꯄꯣꯛꯀꯤ ꯁ꯭ꯇꯦꯠꯁꯤꯡ ꯑꯃꯗꯤ ꯃꯥꯋꯤꯁꯀꯤ ꯏꯔꯥꯡꯅ ꯁꯣꯛꯍꯜꯂꯕ ꯁ꯭ꯇꯦꯠꯁꯤꯡꯗ ꯑꯆꯧꯕ ꯁꯤꯡꯅꯕ ꯑꯃ ꯑꯣꯏꯔꯝꯃꯤ꯫ ꯑꯗꯨꯕꯨ ꯍꯧꯖꯤꯛꯇꯤ ꯍꯥꯏꯔꯤꯕ ꯏꯔꯥꯡꯒꯤ ꯊꯧꯗꯣꯛꯁꯤꯡ ꯑꯁꯤ ꯑꯄꯨꯟꯕꯒꯤ ꯑꯣꯏꯅ ꯆꯥꯗ 80ꯗꯤ ꯂꯥꯛꯁꯤꯟꯕ ꯉꯝꯂꯦ꯫ ꯒꯚꯔꯟꯃꯦꯟꯠꯅ ꯃꯥꯋꯤꯁꯀꯤ ꯏꯔꯥꯡ ꯑꯁꯤ ꯆꯍꯤ ꯑꯁꯤꯒꯤ ꯃꯥꯔꯆ 31 ꯐꯥꯎꯕꯒꯤ ꯃꯅꯨꯡꯗ ꯂꯣꯏꯁꯤꯟꯅꯅꯕ ꯄꯥꯟꯗꯝ ꯊꯝꯂꯤ꯫ ꯑꯃꯤꯠ ꯁꯥꯍꯅ ꯍꯥꯏ, ꯑꯋꯥꯡ ꯅꯣꯡꯄꯣꯛ ꯁ꯭ꯇꯦꯠꯁꯤꯡꯒꯤ ꯑꯣꯏꯅ ꯉꯁꯤ ꯐꯥꯎꯕꯗ ꯄꯨꯟꯅ ꯏꯟꯁꯔꯖꯦꯟꯠ ꯒ꯭ꯔꯨꯞꯁꯤꯡꯒ ꯄꯤꯁ ꯑꯦꯒ꯭ꯔꯤꯃꯦꯟꯠ 20ꯂꯣꯝ ꯈꯨꯌꯦꯛ ꯄꯤꯅꯈ꯭ꯔꯦ꯫ ꯃꯁꯤꯒ ꯂꯣꯏꯅꯅ ꯅꯍꯥ 10,000ꯒꯤ ꯃꯊꯛꯇ ꯃꯈꯣꯏꯒꯤ ꯈꯨꯠꯂꯥꯏ ꯁꯔꯦꯟꯗꯔ ꯇꯧꯗꯨꯅ ꯃꯍꯧꯁꯥꯒꯤ ꯄꯨꯟꯁꯤꯗ ꯍꯜꯂꯛꯈ꯭ꯔꯦ꯫ J&Kꯗ ꯑꯍꯦꯟꯕ ꯄꯥꯋꯔ ꯄꯤꯕ ꯑꯥꯔꯇꯤꯀꯜ 370 ꯂꯧꯊꯣꯛꯈ꯭ꯔꯕ ꯃꯇꯨꯡꯗ ꯁꯦꯀꯨꯔꯤꯇꯤꯒꯤ ꯐꯤꯕꯝ ꯍꯧꯖꯤꯛ ꯃꯄꯨꯡ ꯐꯥꯅ ꯐꯒꯠꯂꯛꯂꯤ ꯍꯥꯏꯕ ꯋꯥꯐꯝ ꯊꯝꯂꯗꯨꯅ ꯑꯃꯤꯠ ꯁꯥꯍꯅ ꯍꯥꯏꯈꯤ, ꯍꯧꯖꯤꯛꯇꯤ ꯑꯩꯅ ꯊꯥꯖꯕ ꯄꯤꯔꯤ ꯃꯗꯨꯗꯤ ꯑꯋꯥꯡ ꯅꯣꯡꯄꯣꯛꯀꯤ ꯁ꯭ꯇꯦꯠꯁꯤꯡ ꯑꯃꯁꯨꯡ J&Kꯗ ꯂꯩꯔꯤꯕ ꯚꯥꯏꯑꯣꯂꯦꯟꯁꯀꯤ ꯊꯧꯗꯣꯛꯁꯤꯡ ꯑꯁꯤ ꯏꯪ 2029 ꯐꯥꯎꯕꯒꯤ ꯃꯅꯨꯡꯗ ꯃꯄꯨꯡ ꯐꯥꯅ ꯂꯣꯏꯁꯤꯟꯒꯅꯤ꯫ ꯗꯤꯜꯂꯤ ꯄꯨꯂꯤꯁꯄꯨ ꯊꯥꯒꯠꯄ ꯐꯣꯡꯗꯣꯛꯂꯗꯨꯅ ꯑꯃꯤꯠ ꯁꯥꯍꯅ ꯍꯥꯏ, ꯗꯤꯜꯂꯤ ꯄꯨꯂꯤꯁꯀꯤ ꯐꯣꯔꯁꯅ ꯂꯩꯕꯥꯛ ꯑꯁꯤꯒꯤ ꯊꯧꯗꯣꯛ ꯀꯌꯥ ꯉꯥꯛ ꯁꯦꯟꯗꯨꯅ ꯂꯥꯛꯂꯤ꯫ ꯐꯣꯔꯁ ꯑꯁꯤꯅ ꯄꯥꯔꯂꯥꯃꯦꯟꯠ ꯑꯦꯇꯦꯛ ꯑꯃꯗꯤ ꯏꯀꯨꯏ ꯀꯨꯏꯗꯅ ꯔꯦꯗ ꯐꯣꯔꯠ ꯃꯅꯥꯛꯇ ꯕꯣꯝ ꯄꯣꯈꯥꯏꯈꯤꯕꯗꯨ ꯃꯥꯏ ꯄꯥꯛꯅ ꯊꯦꯡꯅꯈꯤ꯫ ꯃꯍꯥꯛꯅ ꯍꯥꯏꯈꯤ, ꯂꯩꯕꯥꯛ ꯑꯁꯤꯗ ꯑꯅꯧꯕ ꯀ꯭ꯔꯤꯃꯤꯅꯦꯜ ꯂꯣ ꯑꯍꯨꯝ ꯍꯧꯗꯣꯛꯈꯤꯕꯒ ꯂꯣꯏꯅꯅ ꯒꯣꯚꯔꯟꯃꯦꯟꯠꯅ ꯂꯩꯕꯥꯛ ꯑꯁꯤꯒꯤ ꯀ꯭ꯔꯤꯃꯤꯅꯦꯜ ꯖꯁꯇꯤꯁ ꯁꯤꯁꯇꯦꯝ ꯑꯁꯤ ꯃꯇꯝꯒ ꯆꯥꯟꯅꯕ ꯃꯑꯣꯡꯗ ꯑꯣꯟꯊꯣꯛꯅꯕ ꯑꯃꯁꯨꯡ ꯀꯟꯚꯤꯛꯁꯟꯒꯤ ꯆꯥꯡ ꯑꯁꯤ ꯆꯥꯗ 75ꯇꯒꯤꯅ 80 ꯐꯥꯎꯕꯗ ꯍꯦꯟꯒꯠꯄ ꯉꯝꯈ꯭ꯔꯦ꯫ ꯑꯁꯤꯒꯨꯝꯕ ꯐꯤꯕꯝ ꯑꯁꯤꯗ ꯑꯁꯥꯝ, ꯍꯔꯤꯌꯥꯅꯥ ꯑꯃꯁꯨꯡ ꯒꯨꯖꯔꯥꯠꯇ ꯀꯟꯚꯤꯛꯁꯟꯒꯤ ꯆꯥꯡ ꯑꯁꯤ ꯆꯥꯗ 20 ꯍꯦꯟꯒꯠꯈ꯭ꯔꯦ꯫ ꯒꯣꯚꯔꯟꯃꯦꯟꯠꯅ ꯗ꯭ꯔꯒ ꯐ꯭ꯔꯤ ꯏꯟꯗꯤꯌꯥ ꯑꯃ ꯁꯦꯝꯒꯠꯅꯕ ꯃꯥꯡꯖꯤꯜ ꯊꯥꯅ ꯆꯪꯁꯤꯜꯂꯛꯂꯤ꯫ ꯃꯁꯤꯒꯤ ꯃꯊꯛꯇ ꯁꯥꯏꯕꯔ ꯇꯦꯔꯣꯔꯤꯖꯝ ꯑꯃꯁꯨꯡ ꯑꯣꯔꯒꯅꯥꯏꯖ ꯀ꯭ꯔꯥꯏꯝꯒꯤ ꯊꯕꯛꯁꯤꯡ ꯂꯣꯏꯁꯤꯟꯅꯅꯕ ꯍꯣꯠꯅꯔꯤ꯫ ꯏꯪ 2025 ꯈꯛꯇꯗ ꯗꯤꯜꯂꯤ ꯄꯨꯂꯤꯁꯀꯤ ꯈꯨꯠꯇ ꯒꯦꯡꯁꯇꯔ ꯃꯥꯄꯜ ꯏꯟꯀꯥꯎꯟꯇꯔꯗ ꯁꯤꯈꯤ꯫ ꯗꯤꯜꯂꯤ ꯄꯨꯂꯤꯁꯀꯤ ꯁ꯭ꯄꯦꯁꯦꯜ ꯁꯦꯜꯅ ꯁꯦꯟꯇ꯭ꯔꯦꯜ ꯑꯦꯖꯦꯟꯁꯤꯁꯤꯡꯒ ꯈꯨꯠꯁꯝꯅꯔꯒ ꯂꯩꯕꯥꯛ ꯑꯁꯤ ꯊꯥꯗꯣꯛꯇꯨꯅ ꯆꯦꯟꯈ꯭ꯔꯕ ꯒꯦꯡꯁꯇꯔ 32 ꯀꯨꯞꯁꯦꯟ ꯁꯦꯟꯅꯕ ꯉꯝꯈꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤ꯫ ꯑꯋꯥꯡ ꯅꯣꯡꯄꯣꯛꯀꯤ ꯂꯥꯜꯍꯧꯕꯁꯤꯡ ꯊꯦꯡꯅꯕꯒꯤ ꯃꯑꯣꯡ ꯍꯣꯡꯗꯣꯛꯄ ꯌꯥꯝꯅ ꯃꯊꯧ ꯇꯥꯔꯛꯂꯤ꯫ ꯑꯋꯥꯡ ꯅꯣꯡꯄꯣꯛꯀꯤ ꯂꯥꯜꯍꯧꯕꯁꯤꯡꯅ ꯗ꯭ꯔꯣꯟ ꯌꯥꯎꯅ ꯁꯣꯐꯤꯁꯇꯤꯀꯦꯇꯦꯗ ꯑꯣꯏꯕ ꯈꯨꯠꯂꯥꯏꯁꯤꯡ ꯂꯩꯁꯤꯟꯗꯨꯅ ꯄꯥꯏꯔꯛꯄ ꯑꯃꯁꯨꯡ ꯁꯤꯖꯤꯟꯅꯔꯛꯄ ꯑꯁꯤꯅ ꯁꯦꯀ꯭ꯌꯨꯔꯤꯇꯤꯒꯤ ꯅꯧꯅ ꯋꯥꯈꯜ ꯈꯟꯕ ꯑꯃꯗꯤ ꯗꯤꯐꯦꯟꯁ ꯁ꯭ꯇ꯭ꯔꯦꯇꯦꯖꯤ ꯍꯣꯡꯂꯛꯄ ꯃꯊꯧ ꯇꯥꯔꯛꯂꯤ ꯍꯥꯏꯅ ꯗꯤꯐꯦꯟꯁꯀꯤ ꯁꯣꯔꯁ ꯑꯃꯅ ꯐꯣꯡꯗꯣꯛꯂꯤ꯫ ꯗ꯭ꯔꯣꯟ ꯁꯤꯖꯤꯟꯅꯗꯨꯅ ꯁꯔꯚꯤꯂꯦꯟꯁ ꯇꯧꯔꯛꯄ, ꯂꯣꯖꯤꯁꯇꯤꯛ ꯁꯄꯣꯔꯠ ꯂꯩꯔꯛꯄ ꯑꯃꯗꯤ ꯀꯝꯃꯨꯅꯤꯀꯦꯁꯟꯒꯤ ꯑꯦꯗꯚꯥꯟꯁ ꯒꯦꯖꯦꯠꯇꯒꯤ ꯁꯤꯖꯤꯟꯅꯔꯛꯄ ꯑꯁꯤꯅ ꯑꯋꯥꯡ ꯅꯣꯡꯄꯣꯛꯀꯤ ꯁꯦꯀ꯭ꯌꯨꯔꯤꯇꯤꯗ ꯑꯀꯥꯏꯕ ꯂꯥꯛꯄ ꯌꯥꯏ ꯍꯥꯏꯕꯒꯤ ꯆꯤꯡꯅꯕ ꯂꯩꯔꯛꯈꯤꯕꯅꯤ ꯍꯥꯏꯔꯤ꯫ ꯅꯥꯒꯥ ꯂꯥꯜꯍꯧꯕ ꯒ꯭ꯔꯨꯞ ꯑꯃꯅ ꯍꯟꯗꯛꯇ ꯁꯔꯚꯤꯂꯦꯟꯁ ꯗ꯭ꯔꯣꯟ ꯑꯅꯤ, ꯀ꯭ꯋꯥꯗꯀꯣꯞꯇꯔ ꯗ꯭ꯔꯣꯟ ꯑꯅꯤ, ꯍꯦꯛꯁꯥꯀꯣꯞꯇꯔ ꯗ꯭ꯔꯣꯟ ꯑꯅꯤ, ꯗ꯭ꯔꯣꯟ ꯖꯃꯔ ꯌꯥꯎꯅ ꯕꯣꯝꯁꯤꯡ ꯀꯥꯆꯤꯟ ꯂꯥꯜꯍꯧꯕꯁꯤꯡꯗꯒꯤ ꯂꯩꯁꯤꯟꯈꯤꯕꯒꯤ ꯄꯥꯎ ꯂꯩ꯫ ꯀꯥꯆꯤꯟ ꯂꯥꯜꯍꯧꯕꯁꯤꯡꯗꯨꯅ ꯆꯩꯅꯥꯗꯒꯤ ꯄꯨꯔꯛꯈꯤꯕꯅꯤ ꯍꯥꯏꯕꯒꯤ ꯆꯤꯡꯅꯕꯁꯨ ꯁꯣꯔꯁ ꯑꯁꯤꯅ ꯐꯣꯡꯗꯣꯛꯂꯤ꯫ ꯑꯇꯣꯞꯄ ꯂꯥꯜꯍꯧꯂꯨꯞ ꯈꯔꯁꯨ ꯈꯨꯠꯂꯥꯏꯁꯤꯡ ꯑꯁꯤ ꯂꯩꯁꯤꯟꯈ꯭ꯔꯦ, ꯑꯗꯨꯃꯛꯄꯨ ꯃꯈꯣꯏꯅ ꯍꯧꯖꯤꯛꯀꯤ ꯑꯣꯏꯅꯗꯤ ꯁꯔꯚꯤꯂꯦꯟꯁꯀꯤ ꯊꯕꯛ ꯈꯛꯇꯗ ꯁꯤꯖꯤꯟꯅꯔꯤ ꯍꯥꯏꯔꯤ꯫ ꯀꯨꯀꯤ ꯂꯥꯜꯍꯧꯕꯁꯤꯡꯅ ꯋꯦꯄꯅꯥꯏꯖ ꯗ꯭ꯔꯣꯟ ꯁꯤꯖꯤꯟꯅꯗꯨꯅ ꯕꯣꯝ ꯊꯥꯗꯈꯤ ꯍꯥꯏꯕꯁꯤ ꯃꯅꯤꯄꯨꯔ ꯄꯨꯂꯤꯁꯀꯤ ꯃꯥꯏꯀꯩꯗꯒꯤ ꯀꯟꯐꯥꯔꯝ ꯇꯧꯕ ꯂꯩꯈ꯭ꯔꯦ꯫ ꯗ꯭ꯔꯣꯟꯒꯤ ꯃꯄꯣꯠ ꯃꯆꯩ ꯄꯨꯔꯝꯕꯒꯤ ꯀꯨꯀꯤ ꯃꯆꯥ ꯑꯃꯁꯨ ꯒꯨꯋꯥꯍꯥꯇꯤꯗ ꯐꯥꯈꯤꯕꯁꯨ ꯂꯩꯈ꯭ꯔꯦ꯫ ꯅꯥꯒꯥ ꯂꯥꯜꯍꯧꯂꯨꯞ ꯑꯃꯅ ꯉꯝꯈꯩꯒꯤ ꯃꯐꯝꯁꯤꯡꯗ ꯁ꯭ꯇꯥꯔꯂꯤꯡꯒꯤ ꯀꯝꯃꯨꯅꯤꯀꯦꯁꯟ ꯗꯤꯚꯥꯏꯁ ꯁꯤꯖꯤꯟꯅꯕꯒꯤ ꯋꯥꯐꯝ ꯄꯜꯂꯗꯨꯅ, ꯎꯜꯐꯥ ꯑꯥꯏꯒ ꯄꯨꯟꯅ ꯆꯠꯃꯤꯟꯅꯕ ꯅꯥꯒꯥ ꯂꯥꯜꯍꯧꯕ ꯂꯨꯞ ꯑꯃꯅꯁꯨ ꯁ꯭ꯇꯥꯔꯂꯤꯡ ꯗꯤꯚꯥꯏꯁ ꯑꯁꯤ ꯃ꯭ꯌꯥꯟꯃꯥꯔ ꯉꯝꯈꯩ ꯃꯅꯨꯡꯗ ꯁꯤꯖꯤꯟꯅꯗꯨꯅ ꯁꯦꯇꯦꯂꯥꯏꯠ ꯂꯤꯡ ꯑꯁꯤ ꯁꯤꯖꯤꯟꯅꯩ ꯍꯥꯏꯔꯤ꯫ ꯃ꯭ꯌꯥꯟꯃꯥꯔꯒꯤ ꯂꯣ ꯂꯩꯇꯕ ꯃꯐꯝꯁꯤꯡꯗ ꯂꯩꯕ ꯁꯥꯏꯕꯔ ꯁ꯭ꯀꯦꯝ ꯁꯤꯟꯗꯤꯀꯦꯠꯁꯤꯡꯅ ꯑꯣꯄꯔꯦꯠ ꯇꯧꯗꯨꯅ ꯂꯩꯔꯤ ꯍꯥꯏꯕ ꯏꯟꯇꯔꯅꯦꯁꯅꯦꯜ ꯄ꯭ꯔꯦꯁꯔ ꯌꯥꯝꯅ ꯂꯥꯛꯄꯗꯒꯤ ꯁ꯭ꯄꯦꯁ ꯑꯦꯛꯁꯅ ꯀꯥꯡꯂꯣꯟ ꯀꯥꯏꯅ ꯁꯤꯖꯤꯟꯅꯔꯝꯕ ꯁ꯭ꯇꯥꯔꯂꯤꯡ ꯗꯤꯚꯥꯏꯁ 2500 ꯍꯧꯈꯤꯕ ꯆꯍꯤꯗ ꯁꯤꯖꯤꯟꯅꯅꯕ ꯌꯥꯍꯟꯈꯤꯗ꯭ꯔꯕꯅꯤ ꯍꯥꯏꯕ ꯋꯥꯐꯝꯁꯨ ꯁꯣꯔꯁ ꯑꯁꯤꯅ ꯐꯣꯡꯗꯣꯛꯂꯤ꯫ ꯀꯟꯐ꯭ꯂꯤꯛ ꯀꯟꯅ ꯂꯩꯔꯤꯕ ꯃ꯭ꯌꯥꯟꯃꯥꯔ ꯂꯩꯕꯥꯛꯇꯗꯤ ꯒꯣꯚꯔꯟꯃꯦꯟꯠꯅ ꯏꯟꯇꯔꯅꯦꯠ ꯕ꯭ꯂꯦꯛꯑꯥꯎꯠ ꯇꯧꯈꯤꯕꯅ ꯁ꯭ꯇꯥꯔꯂꯤꯡꯀꯤ ꯁꯦꯇꯦꯂꯥꯏꯠ ꯏꯟꯇꯔꯅꯦꯠ ꯂꯤꯡ ꯑꯁꯤꯅ ꯑꯣꯄꯣꯖꯤꯁꯟ ꯒ꯭ꯔꯨꯞ, ꯍ꯭ꯌꯨꯃꯦꯅꯤꯇꯦꯔꯤꯌꯟ ꯑꯦꯗ ꯑꯃꯗꯤ ꯃꯤꯗꯤꯌꯥꯅꯆꯤꯡꯕꯗꯗꯤ ꯂꯥꯏꯐ ꯂꯥꯏꯟ ꯑꯣꯏꯅꯔꯤ ꯍꯥꯏꯕꯁꯨ ꯄꯥꯎꯒꯤ ꯂꯤꯈꯨꯟ ꯑꯁꯤꯅ ꯃꯈꯥ ꯇꯥꯔꯤ꯫ ꯑꯗꯨꯃꯛꯄꯨ ꯅ꯭ꯌꯨ ꯗꯤꯜꯂꯤꯒꯤ ꯔꯤꯒꯨꯂꯦꯇꯔꯤ ꯑꯦꯄ꯭ꯔꯨꯚꯦꯜ ꯉꯥꯏꯔꯤꯕ ꯃꯔꯝꯅ ꯁ꯭ꯇꯥꯔꯂꯤꯡ ꯑꯁꯤ ꯏꯟꯗꯤꯌꯥꯗꯗꯤ ꯂꯣꯟꯆ ꯇꯧꯗ꯭ꯔꯤ꯫ ꯍꯧꯖꯤꯛ ꯑꯣꯏꯔꯛꯂꯤꯕ ꯐꯤꯕꯝꯁꯤꯡ ꯑꯁꯤꯅ ꯏꯀꯨꯏ ꯀꯨꯏꯗ꯭ꯔꯤꯉꯩꯗ ꯏꯟꯗꯤꯌꯟ ꯑꯥꯔꯃꯤꯅ ꯁꯤꯖꯤꯟꯅꯗꯨꯅ ꯑꯁꯥꯝꯒꯤ ꯇꯤꯟꯁꯨꯀꯤꯌꯥꯗ ꯀꯥꯎꯟꯇꯔ ꯗ꯭ꯔꯣꯟ ꯀꯦꯞꯁꯨꯜ ꯀꯣꯔꯁ ꯑꯃ ꯄꯥꯡꯊꯣꯛꯈ꯭ꯔꯦ꯫ ꯔꯦꯗ ꯁꯤꯜ ꯒꯟꯅꯔꯅ ꯄꯥꯡꯊꯣꯛꯈꯤꯕ ꯀꯣꯔꯁ ꯑꯗꯨꯗ ꯑꯁꯥꯝ ꯔꯥꯏꯐꯜꯁ ꯄꯨꯂꯤꯁ ꯄꯥꯔꯁꯣꯅꯦꯜꯁꯤꯡ, CRPF, CISF ꯑꯃꯁꯨꯡ ꯏꯟꯗꯤꯌꯟ ꯑꯣꯏꯜ ꯀꯣꯔꯄꯣꯔꯦꯁꯟ ꯂꯤꯃꯤꯇꯦꯗꯀꯤ ꯃꯤꯁꯤꯡ ꯌꯥꯎꯈꯤ꯫ ꯄꯟꯕ ꯌꯥꯕꯗꯤ ꯏꯟꯗꯤꯌꯥ ꯒꯣꯚꯔꯟꯃꯦꯟꯠꯀꯤ ꯕꯣꯔꯗꯔ ꯃꯦꯅꯦꯖꯃꯦꯟꯠꯀꯤ ꯌꯨꯅꯤꯌꯟ ꯁꯦꯀ꯭ꯔꯦꯇꯔꯤ ꯔꯥꯖꯦꯟꯗ꯭ꯔ ꯀꯨꯃꯥꯔꯅ ꯃꯃꯥꯡ ꯊꯥꯗ ꯔꯤꯖꯟ ꯑꯁꯤꯒꯤ ꯇꯦꯡꯅꯧꯄꯥꯜ ꯑꯃꯁꯨꯡ ꯃꯣꯔꯦꯒꯤ ꯏꯟꯗꯣ ꯃ꯭ꯌꯥꯟꯃꯥꯔ ꯉꯝꯈꯩꯗ ꯂꯥꯛꯇꯨꯅ ꯗ꯭ꯔꯣꯟ ꯗꯤꯄ꯭ꯂꯣꯏꯃꯦꯟꯠ, ꯑꯦꯗꯚꯥꯟꯁ ꯁꯦꯟꯁꯔꯅꯆꯤꯡꯕ ꯁꯤꯖꯤꯟꯅꯗꯨꯅ ꯃꯣꯗꯔꯟ ꯃꯣꯅꯤꯇꯔꯤꯡ ꯇꯦꯛꯅꯤꯛꯁꯤꯡꯒ ꯂꯣꯏꯅꯅ ꯅꯤꯡꯊꯤꯅ ꯉꯝꯈꯩ ꯉꯥꯛꯂꯤꯕ ꯐꯤꯕꯝꯁꯤꯡ ꯌꯦꯡꯁꯤꯟꯈ꯭ꯔꯕꯅꯤ꯫ ꯗꯤꯃꯥꯟ ꯐꯪꯗ꯭ꯔꯤꯕ ꯐꯥꯎꯕ ꯃꯩꯇꯩ ꯆꯪꯕ ꯌꯥꯔꯣꯏ, ITLF꯫ Kuki-Zo ꯀꯥꯡꯂꯨꯞꯀꯤ ꯃꯔꯨꯑꯣꯏꯕ ꯗꯤꯃꯥꯟꯁꯤꯡ ꯐꯪꯗ꯭ꯔꯤꯕ ꯐꯥꯎꯕ ꯃꯅꯤꯄꯨꯔꯗ ꯄꯣꯄꯨꯂꯔ ꯒꯣꯚꯔꯟꯃꯦꯟꯠ ꯑꯃ ꯁꯦꯝꯂꯕꯁꯨ ꯀꯨꯀꯤ-ꯖꯧꯁꯤꯡꯅ ꯈꯨꯟꯗꯥꯕ ꯃꯐꯝꯁꯤꯡꯗ ꯃꯩꯇꯩꯁꯤꯡ ꯆꯪꯂꯛꯄ ꯌꯥꯔꯣꯏ ꯍꯥꯏꯅ ꯏꯟꯗꯤꯖꯤꯅꯁ ꯇ꯭ꯔꯥꯏꯕꯦꯜ ꯂꯤꯗꯔ ꯐꯣꯔꯝ, ITLFꯅ ꯐꯣꯡꯗꯣꯛꯈ꯭ꯔꯦ ꯍꯥꯏꯅ TNAꯅ ꯔꯤꯄꯣꯔꯠ ꯇꯧꯔꯤ꯫ ITLFꯀꯤ ꯁꯦꯀ꯭ꯔꯦꯇꯔꯤ ꯊꯥꯡꯁꯧꯂꯤꯌꯥꯅ ꯅꯣꯡꯃꯥꯏꯖꯤꯡ ꯅꯨꯃꯤꯠꯇ ꯐꯣꯡꯗꯣꯛꯈꯤꯕꯗ, ꯀꯨꯀꯤ-ꯖꯧꯃꯤ ꯅꯠꯇ꯭ꯔꯒꯅ ꯃꯩꯇꯩꯒꯤ ꯃꯃꯜ ꯌꯥꯝꯂꯕ ꯄꯨꯟꯁꯤ ꯃꯥꯡꯗꯅꯕ ꯄꯣꯂꯤꯇꯤꯀꯦꯜꯒꯤ ꯑꯣꯏꯕ ꯋꯥꯔꯣꯏꯁꯤꯟ ꯄꯨꯔꯛꯇ꯭ꯔꯤꯕ ꯐꯥꯎꯕ ꯂꯥꯟꯊꯦꯡꯅꯔꯤꯕ ꯀꯥꯡꯂꯨꯞꯁꯤꯡꯅ ꯁꯦꯟꯇꯔꯅ ꯁꯦꯝꯂꯛꯈꯤꯕ ꯕꯐꯔ ꯖꯣꯟꯁꯤꯡ ꯂꯥꯟꯁꯤꯜꯂꯣꯏꯗꯕꯅꯤ꯫ ꯃꯅꯤꯄꯨꯔꯗ ꯄꯣꯄꯨꯂꯔ ꯒꯣꯚꯔꯟꯃꯦꯟꯠ ꯑꯃ ꯁꯦꯝꯂꯛꯄ ꯑꯁꯤ ꯀꯨꯀꯤ-ꯖꯧꯁꯤꯡꯅ ꯇꯥꯕ ꯇ꯭ꯔꯥꯏꯕꯦꯜ ꯑꯦꯔꯤꯌꯥꯁꯤꯡꯗ ꯆꯪꯅꯕꯒꯤ ꯂꯥꯏꯁꯦꯟꯁ ꯑꯃ ꯑꯣꯏꯅ ꯂꯧꯔꯣꯏꯗꯕꯅꯤ꯫ ꯊꯥꯡꯁꯧꯂꯤꯌꯥꯅ ꯍꯥꯏ, ꯀꯨꯀꯤ-ꯖꯧ ꯀꯥꯡꯂꯨꯞꯀꯤ ꯄꯣꯂꯤꯇꯤꯀꯦꯜ ꯗꯤꯃꯥꯟꯁꯤꯡ ꯐꯪꯍꯟꯕ ꯍꯥꯏꯕꯁꯤ ꯈ꯭ꯋꯥꯏꯗꯒꯤ ꯏꯍꯥꯟ ꯍꯥꯟꯅ ꯇꯧꯒꯗꯕꯅꯤ꯫ ꯅꯥꯀꯜ ꯑꯅꯤꯃꯛꯇ ꯆꯦꯛꯁꯤꯟꯋꯥ ꯊꯝꯂꯗꯨꯅ ꯅꯥꯀꯜ ꯑꯅꯤꯃꯛꯅ ꯕꯐꯔ ꯖꯣꯟꯁꯤꯡ ꯊꯨꯒꯥꯏꯔꯣꯏꯗꯕꯅꯤ ꯑꯃꯁꯨꯡ ꯀꯔꯤꯒꯨꯝꯕ ꯊꯨꯒꯥꯏꯔꯛꯂꯕꯗꯤ ꯃꯗꯨ ꯃꯁꯥꯒꯤ ꯗꯥꯏꯇ ꯑꯣꯏ ꯇꯧꯒꯗꯕꯅꯤ꯫ ꯈꯣꯡꯊꯥꯡ ꯑꯁꯤ ꯃꯃꯜ ꯌꯥꯝꯂꯕ ꯄꯨꯟꯁꯤꯁꯤꯡ ꯀꯟꯅꯕꯅꯤ꯫ ꯃꯍꯥꯛꯅ ꯍꯥꯏ, ꯍꯧꯖꯤꯛ ꯏꯔꯥꯡ ꯊꯣꯛꯂꯤꯕ ꯑꯁꯤꯗ ꯀꯥꯡꯂꯨꯞ ꯑꯅꯤꯃꯛꯀꯤ ꯇꯦꯛꯇ ꯀꯥꯏꯗꯅꯕ ꯃꯁꯤ ꯇꯧꯒꯗꯕꯅꯤ꯫ ꯑꯇꯩꯒ ꯃꯥꯟꯅꯅ ꯆꯥꯎꯈꯠꯅꯕꯒꯤꯗꯃꯛ ꯇꯣꯉꯥꯟꯕ ꯑꯦꯗꯃꯤꯅꯤꯁꯇ꯭ꯔꯦꯁꯟꯒꯤ ꯁꯦꯠ ꯑꯃ ꯐꯪꯐꯝ ꯊꯣꯛꯏ꯫ ꯏꯟꯐꯣꯔꯃꯦꯁꯟ ꯇꯦꯛꯅꯣꯂꯣꯖꯤ ꯆꯥꯎꯈꯠꯂꯛꯄꯅ ꯒ꯭ꯂꯣꯕꯦꯜ ꯚꯤꯂꯦꯖ ꯑꯣꯏꯔꯛꯂꯕꯅ ꯀꯨꯀꯤ-ꯖꯣ ꯀꯥꯡꯂꯨꯞꯀꯤ ꯃꯤꯑꯣꯏꯁꯤꯡꯅ ꯈꯨꯟꯗꯥꯔꯤꯕ ꯃꯐꯝꯁꯤꯡꯁꯨ ꯆꯥꯎꯈꯠꯄ ꯌꯥꯏ꯫ ꯊꯥꯡꯁꯧꯂꯤꯌꯥꯅ ꯍꯥꯏ, ꯀꯟꯐ꯭ꯂꯤꯛ ꯑꯁꯤꯅ ꯃꯔꯝ ꯑꯣꯏꯔꯒ ꯈꯠꯅꯔꯤꯕ ꯀꯥꯡꯂꯨꯞ ꯑꯅꯤꯃꯛꯀꯤ ꯁꯦꯟꯐꯝ ꯀꯌꯥꯒꯤ ꯂꯟ-ꯊꯨꯝ ꯇꯥꯡꯒꯣꯏ ꯑꯣꯟꯈ꯭ꯔꯦ ꯑꯃꯁꯨꯡ ꯃꯁꯤꯒꯤꯗꯃꯛ ꯒꯣꯚꯔꯟꯃꯦꯟꯠꯅ ꯁꯦꯄꯔꯦꯠ ꯑꯦꯗꯃꯤꯅꯤꯁꯇ꯭ꯔꯦꯁꯟ ꯄꯤꯒꯅꯤ꯫ ꯃꯩꯇꯩ ꯑꯃꯁꯨꯡ ꯀꯨꯀꯤ-ꯖꯧꯁꯤꯡ ꯆꯞ ꯃꯥꯟꯅꯕ ꯑꯦꯗꯃꯤꯅꯤꯁꯇ꯭ꯔꯦꯁꯟꯒꯤ ꯁꯦꯠ ꯑꯃꯒꯤ ꯃꯈꯥꯗ ꯂꯩꯕ ꯌꯥꯔꯣꯏ꯫ ꯄꯨꯟꯁꯤ ꯑꯃꯁꯨꯡ ꯂꯟ-ꯊꯨꯝ ꯀꯌꯥ ꯃꯥꯡꯈꯤꯕ ꯑꯗꯨꯕꯨ ꯑꯃꯨꯛ ꯍꯟꯅ ꯇꯥꯁꯤꯟ ꯈꯣꯝꯖꯤꯟꯕ ꯍꯥꯏꯕꯁꯤ ꯌꯥꯝꯅ ꯂꯥꯞꯅ ꯊꯣꯛꯂꯒꯗꯕ ꯑꯦꯄ꯭ꯔꯣꯆ ꯑꯃꯅꯤ꯫ ꯃꯔꯝ ꯑꯗꯨꯅ ꯒꯣꯚꯔꯟꯃꯦꯟꯠꯅ ꯀꯥꯡꯂꯨꯞꯁꯤꯡꯅ ꯌꯥꯒꯗꯕ ꯃꯑꯣꯡꯗ ꯁꯣꯂꯨꯁꯟ ꯑꯃ ꯄꯨꯔꯛꯅꯕ ꯍꯣꯠꯅꯒꯗꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯈꯦꯝꯆꯥꯟꯒꯤ ꯒꯣꯚꯔꯟꯃꯦꯟꯠꯅ ꯀꯅꯥ ꯀꯅꯥꯕꯨ ꯃꯤꯅꯤꯁꯇꯔ ꯄꯤꯔꯛꯀꯗꯧꯔꯤ? ꯁ꯭ꯇꯦꯠ ꯑꯁꯤ ꯆꯍꯤ ꯑꯃꯔꯣꯝ ꯄ꯭ꯔꯁꯤꯗꯦꯟꯠ ꯔꯨꯜ ꯂꯩꯔꯨꯔꯕ ꯃꯇꯨꯡ ꯑꯅꯧꯕ ꯒꯣꯚꯔꯟꯃꯦꯟꯠ ꯑꯃ ꯁꯦꯝꯈꯤꯕ ꯅꯨꯃꯤꯠ 13 ꯃꯄꯨꯡ ꯐꯥꯈ꯭ꯔꯦ꯫ ꯑꯅꯧꯕ ꯒꯣꯚꯔꯟꯃꯦꯟꯠ ꯑꯁꯤ ꯁꯦꯝꯈ꯭ꯔꯕ ꯃꯇꯨꯡ ꯆꯍꯤ ꯍꯧꯔꯛꯄꯒꯤ ꯑꯍꯥꯟꯕ ꯑꯦꯁꯦꯝꯕ꯭ꯂꯤꯒꯤ ꯁꯦꯁꯟꯁꯨ ꯐꯝꯈ꯭ꯔꯦ꯫ ꯆꯠꯂꯤꯕ ꯐꯦꯕ꯭ꯔꯨꯋꯥꯔꯤ ꯊꯥ ꯅꯠꯇ꯭ꯔꯒꯅ ꯑꯦꯄ꯭ꯔꯤꯜ ꯊꯥ ꯍꯧꯗ꯭ꯔꯤꯉꯩꯗ ꯕꯖꯦꯠ ꯁꯦꯁꯟ ꯑꯃꯗꯤ ꯇꯉꯥꯏ ꯐꯗꯅ ꯐꯝꯗꯕ ꯌꯥꯔꯣꯏ꯫ ꯃꯁꯤꯒꯤ ꯃꯃꯥꯡꯗ ꯌꯨꯝꯅꯥꯝ ꯈꯦꯝꯆꯥꯟꯅ ꯂꯨꯆꯤꯡꯕ ꯒꯣꯚꯔꯟꯃꯦꯟꯠ ꯑꯁꯤ ꯑꯋꯥꯠꯄ ꯃꯤꯅꯤꯁꯇꯔꯁꯤꯡ ꯍꯥꯞꯆꯤꯟꯗꯨꯅ ꯃꯍꯥꯛꯀꯤ ꯁ꯭ꯇꯦꯠ ꯀꯦꯕꯤꯅꯦꯠ ꯑꯁꯤꯁꯨ ꯆꯥꯎꯊꯣꯛꯄ ꯌꯥꯅ ꯂꯩꯔꯤ꯫ ꯑꯗꯨꯕꯨ MLAꯅ ꯀꯅꯥ ꯀꯅꯥꯕꯨ ꯃꯤꯅꯤꯁꯇꯔ ꯄꯤꯔꯛꯀꯗꯧꯔꯤꯕꯒꯦ ꯍꯥꯏꯕꯁꯤ ꯍꯧꯖꯤꯛꯁꯨ ꯑꯅꯧꯕ ꯋꯥꯍꯪ ꯑꯣꯏꯅ ꯑꯗꯨꯃꯛ ꯂꯩꯔꯤ꯫ ꯆꯤꯐ ꯃꯤꯅꯤꯁꯇꯔ ꯌꯨꯝꯅꯥꯝ ꯈꯦꯝꯆꯥꯟꯒꯤ ꯒꯣꯚꯔꯟꯃꯦꯟꯠ ꯑꯁꯤꯗ ꯀꯥꯡꯄꯣꯛꯄꯤ ACꯒꯤ BJPꯒꯤ MLA Nemcha Kipgen ꯑꯃꯁꯨꯡ ꯃꯥꯎ ACꯒꯤ ꯅꯥꯒꯥ ꯄꯤꯄꯜ ꯐ꯭ꯔꯟꯠꯀꯤ MLA Losii ꯗꯤꯈꯣ ꯑꯅꯤ ꯗꯤꯄꯨꯇꯤ ꯆꯤꯐ ꯃꯤꯅꯤꯁꯇꯔꯁꯤꯡ ꯑꯣꯏꯅ, ꯑꯗꯨꯒ ꯕꯤꯁꯅꯨꯄꯨꯔ ACꯒꯤ BJPꯒꯤ MLA ꯒꯣꯕꯤꯟꯗꯥꯁ ꯀꯣꯟꯊꯧꯖꯝ ꯑꯃꯁꯨꯡ ꯋꯥꯡꯒꯣꯏ ACꯒꯤ MLA Khuraijam ꯂꯣꯀꯦꯟ ꯑꯅꯤꯕꯨ ꯀꯦꯕꯤꯅꯦꯠ ꯃꯤꯅꯤꯁꯇꯔꯁꯤꯡ ꯑꯣꯏꯅ ꯋꯥꯁꯛ ꯂꯧꯈ꯭ꯔꯦ꯫ ꯏꯟꯗꯤꯌꯥ ꯑꯁꯤ ꯗꯦꯃꯣꯀ꯭ꯔꯦꯁꯤ ꯆꯠꯄ ꯂꯩꯕꯥꯛꯅꯤ꯫ ꯂꯩꯕꯥꯛ ꯑꯁꯤꯗ ꯂꯩꯔꯤꯕ ꯁ꯭ꯇꯦꯠ ꯑꯁꯤꯁꯨ ꯗꯦꯃꯣꯀ꯭ꯔꯦꯁꯤꯒꯤ ꯃꯈꯥꯗ ꯒꯣꯚꯔꯟꯃꯦꯟꯠ ꯁꯦꯝꯕ, ꯒꯣꯚꯔꯟꯃꯦꯟꯠ ꯆꯂꯥꯏꯕ ꯑꯁꯤ ꯇꯧꯔꯤꯕꯅꯤ꯫ ꯗꯦꯃꯣꯀ꯭ꯔꯦꯁꯤꯒꯤ ꯆꯠꯅ ꯀꯥꯡꯂꯣꯟꯒꯤ ꯃꯇꯨꯡ ꯏꯟꯅ ꯂꯦꯖꯤꯁꯂꯦꯆꯔ ꯂꯤꯗꯔ ꯑꯁꯤ ꯃꯦꯖꯣꯔꯤꯇꯤ ꯑꯣꯏꯔꯤꯕ ꯄꯥꯔꯇꯤ ꯑꯗꯨꯒꯤ ꯂꯦꯖꯤꯁꯂꯦꯆꯔꯁꯤꯡꯅ ꯈꯜꯂꯕ ꯃꯇꯨꯡ ꯁꯦꯝꯂꯤꯕ ꯒꯣꯚꯔꯟꯃꯦꯟꯠ ꯑꯗꯨꯒꯤ ꯆꯤꯐ ꯃꯤꯅꯤꯁꯇꯔ ꯑꯣꯏꯔꯒ ꯂꯥꯛꯂꯕꯅꯤ꯫ ꯑꯗꯨꯕꯨ ꯍꯧꯖꯤꯛ ꯂꯩꯔꯤꯕ BJPꯒꯤ ꯊꯧ ꯄꯨꯕ ꯃꯀꯣꯛ ꯊꯣꯡꯕ ꯐꯝꯅꯥꯏꯕ ꯈꯔꯅꯗꯤ ꯑꯩꯈꯣꯏꯒꯤ ꯂꯦꯖꯤꯁꯂꯦꯆꯔ ꯂꯤꯗꯔ ꯈꯟꯕꯒꯤ ꯊꯕꯛ ꯑꯁꯤ ꯄꯥꯔꯇꯤꯒꯤ ꯂꯦꯖꯤꯁꯂꯦꯆꯔꯁꯤꯡꯅ ꯇꯧꯗꯦ, ꯁꯦꯟꯇꯔꯒꯤ ꯂꯤꯗꯔꯁꯤꯡꯅ ꯈꯜꯂꯛꯄ MLA ꯑꯗꯨꯅ ꯄꯥꯔꯇꯤꯒꯤ ꯂꯤꯗꯔ ꯑꯣꯏꯒꯅꯤ ꯍꯥꯏꯕꯁꯤ ꯑꯗꯨꯃꯛ ꯍꯥꯏꯔꯒ ꯂꯥꯛꯄ ꯋꯥꯐꯝꯅꯤ꯫ ꯃꯁꯤꯃꯛꯅ ꯁ꯭ꯇꯦꯠ ꯑꯁꯤꯗ ꯇꯥꯔꯝ ꯑꯅꯤꯔꯛ BJPꯅ ꯂꯨꯆꯤꯡꯗꯨꯅ ꯁꯦꯝꯂꯛꯄ ꯒꯣꯚꯔꯟꯃꯦꯟꯠ ꯑꯁꯤꯒꯤ ꯂꯨꯆꯤꯡꯕ ꯑꯁꯤ ꯂꯦꯖꯤꯁꯂꯦꯆꯔꯁꯤꯡꯅ ꯈꯟꯈꯤꯗꯦ꯫ ꯁꯦꯟꯇꯔꯗ ꯂꯩꯔꯤꯕ BJPꯒꯤ ꯂꯨꯆꯤꯡꯕꯁꯤꯡ ꯂꯥꯛꯂꯒ ꯃꯈꯣꯏꯅ ꯄꯥꯝꯕ ꯃꯤꯁꯛ ꯑꯗꯨ ꯂꯤꯗꯔꯅꯤ ꯍꯥꯏꯅ ꯂꯥꯎꯊꯣꯛꯂꯒ ꯒꯣꯚꯔꯟꯃꯦꯟꯠ ꯁꯦꯝꯈꯤꯕ ꯉꯥꯛꯇꯅꯤ꯫ ꯃꯁꯤ ꯃꯤꯌꯥꯝꯅꯁꯨ ꯍꯟꯗꯛꯀꯤ ꯑꯅꯧꯕ ꯒꯣꯚꯔꯟꯃꯦꯟꯠ ꯁꯦꯝꯂꯛꯄ ꯑꯁꯤ ꯊꯥꯔꯒ ꯊꯦꯡꯊꯥꯡ ꯑꯍꯨꯝꯂꯛꯇ ꯎꯅꯈ꯭ꯔꯕ ꯑꯃꯁꯨꯡ ꯈꯪꯅꯈ꯭ꯔꯕ ꯉꯥꯛꯇꯅꯤ꯫ ꯑꯃꯣꯠ ꯑꯀꯥꯏ ꯃꯩ ꯊꯥꯕꯗ ꯕꯣꯝ ꯌꯥꯎꯔꯝꯗꯨꯅ ꯄꯣꯈꯥꯏꯔꯛꯈ꯭ꯔꯦ꯫ ꯉꯔꯥꯡ ꯑꯌꯨꯛ ꯄꯨꯡ 9:30ꯔꯣꯝ ꯇꯥꯔꯛꯄꯗ ꯍꯩꯉꯥꯡ PSꯅ ꯀꯣꯟꯕ ꯂꯨꯋꯥꯡꯁꯝꯕ ꯃꯅꯤꯡ ꯂꯩꯀꯥꯏꯗ ꯂꯩꯕ ꯂꯧꯁꯤꯒꯝ ꯄꯥꯛꯄ, ꯆꯍꯤ 67, ꯑꯄꯣꯛꯄ ꯂꯩꯈꯤꯗ꯭ꯔꯕ L ꯒꯧꯔꯤꯌꯥꯏꯃꯒꯤ ꯏꯪꯈꯣꯜꯗ ꯑꯃꯣꯠ ꯑꯀꯥꯏꯁꯤꯡ ꯃꯩ ꯊꯥꯕꯗ ꯑꯔꯤꯕ ꯕꯣꯝ ꯌꯥꯎꯔꯝꯕꯗꯒꯤ ꯄꯣꯈꯥꯏꯔꯛꯈ꯭ꯔꯦ꯫ ꯑꯗꯨꯕꯨ ꯃꯤꯑꯣꯏ ꯑꯃꯠꯇ ꯁꯣꯛꯍꯧꯗ꯭ꯔꯦ ꯍꯥꯏꯔꯤ꯫ ꯕꯣꯝ ꯄꯣꯈꯥꯏꯈ꯭ꯔꯤꯕ ꯏꯪꯈꯣꯜ ꯑꯁꯤ ꯑꯅꯤꯁꯨꯕ ꯃꯥꯂꯦꯝꯒꯤ ꯂꯥꯟꯖꯥꯎꯒꯤ ꯃꯇꯝꯗ ꯌꯥꯝꯅ ꯃꯔꯨꯑꯣꯏꯕ ꯃꯐꯝ ꯑꯃ ꯑꯣꯏꯈꯤꯕꯒ ꯂꯣꯏꯅꯅ ꯃꯃꯥꯡꯗꯁꯨ ꯂꯥꯟꯒ ꯃꯔꯤ ꯂꯩꯅꯕ ꯄꯣꯠꯂꯝ ꯀꯌꯥ ꯐꯪꯈ꯭ꯔꯕ ꯏꯪꯈꯣꯜꯅꯤ ꯍꯥꯏꯔꯤ꯫ ꯃꯍꯥꯛꯀꯤ ꯋꯥꯄꯜ ꯌꯥꯟꯊꯠꯄꯒꯤ ꯋꯥꯄꯟꯆꯤꯡꯕ ꯑꯃꯣꯠ ꯑꯀꯥꯏꯁꯤꯡ ꯃꯩ ꯊꯥꯔꯨꯕꯗ ꯑꯔꯤꯕ ꯕꯣꯝ ꯌꯥꯎꯔꯝꯕꯗꯒꯤ ꯄꯣꯈꯥꯏꯔꯛꯄꯅꯤ ꯍꯥꯏꯔꯤ꯫ ꯊꯧꯗꯣꯛ ꯑꯁꯤ ꯊꯣꯛꯂꯕ ꯃꯇꯨꯡꯗ ꯃꯈꯥ ꯇꯥꯅ ꯕꯣꯝ ꯂꯩꯔꯝꯈꯤꯕ ꯌꯥꯏ ꯍꯥꯏꯗꯨꯅ ꯊꯤꯖꯤꯟꯕꯗ ꯉꯔꯥꯡ ꯑꯌꯨꯛ ꯄꯨꯡ 10ꯒ ꯃꯤꯅꯤꯠ 5ꯔꯣꯝ ꯇꯥꯔꯛꯄꯗ ꯑꯔꯤꯕ ꯕꯣꯝ ꯑꯅꯤꯁꯨ ꯂꯩꯔꯝꯕ ꯊꯦꯡꯅꯔꯦ ꯍꯥꯏꯔꯤ꯫ ꯕꯣꯝꯁꯤꯡ ꯑꯗꯨ ꯌꯨꯝꯕꯨꯅ ꯄꯥꯎ ꯄꯤꯔꯛꯄꯗꯒꯤ ꯄꯨꯂꯤꯁꯀꯤ ꯕꯣꯝ ꯑꯦꯛꯁꯄꯥꯔꯠꯁꯤꯡꯅ ꯂꯧꯈꯠꯂꯒ ꯉꯔꯥꯡ ꯅꯨꯡꯊꯤꯜ ꯄꯨꯡ 2ꯔꯣꯝꯗ ꯍꯩꯉꯥꯡ ꯂꯧꯀꯣꯟꯗ ꯃꯤ ꯁꯣꯛꯍꯟꯗꯅ ꯄꯣꯈꯥꯏꯍꯟꯈ꯭ꯔꯦ ꯍꯥꯏꯔꯤ꯫ BJP ꯑꯃꯁꯨꯡ ꯀꯣꯡꯒ꯭ꯔꯦꯁ ꯋꯥꯔꯀꯔꯁꯤꯡ ꯅꯨꯡꯒꯤ ꯂꯥꯟ ꯆꯠꯊꯈ꯭ꯔꯦ꯫ ꯃꯍꯥꯔꯥꯁꯇ꯭ꯔꯒꯤ ꯄꯨꯅꯦꯗ ꯂꯩꯕ ꯀꯣꯡꯒ꯭ꯔꯦꯁ ꯚꯋꯟ ꯃꯃꯥꯡꯗ BJP ꯋꯥꯔꯀꯔꯁꯤꯡꯅ ꯈꯣꯡꯖꯪ ꯆꯪꯁꯤꯟꯕꯗ ꯀꯣꯡꯒ꯭ꯔꯦꯁꯀꯤ ꯋꯥꯔꯀꯔꯁꯤꯡꯒ ꯑꯀꯟꯕ ꯃꯑꯣꯡꯗ ꯎꯪꯈꯠꯅꯔꯛꯄꯗꯒꯤ ꯅꯨꯡꯅ ꯊꯣꯝꯅꯕ ꯌꯥꯎꯅ ꯚꯥꯏꯑꯣꯂꯦꯟꯁꯀꯤ ꯊꯧꯗꯣꯛ ꯊꯣꯛꯈ꯭ꯔꯦ ꯍꯥꯏꯔꯤ꯫ ꯊꯧꯗꯣꯛ ꯑꯁꯤꯗ ꯃꯔꯤ ꯂꯩꯅꯅ ꯄꯨꯅꯦ ꯁꯤꯇꯤ ꯄꯨꯂꯤꯁꯅ BJP ꯑꯃꯁꯨꯡ ꯀꯣꯡꯒ꯭ꯔꯦꯁ ꯂꯨꯆꯤꯡꯕ ꯈꯔ ꯌꯥꯎꯅ ꯋꯥꯔꯀꯔ ꯀꯌꯥꯒꯤ ꯃꯊꯛꯇ ꯀꯦꯁ ꯂꯧꯈꯠꯈ꯭ꯔꯦ꯫ ꯚꯥꯏꯑꯣꯂꯦꯟꯁꯀꯤ ꯊꯧꯗꯣꯛ ꯑꯁꯤ ꯃꯍꯥꯔꯥꯁꯇ꯭ꯔꯒꯤ ꯀꯣꯡꯒ꯭ꯔꯦꯁ ꯄ꯭ꯔꯁꯤꯗꯦꯟꯠ ꯍꯔꯁꯋꯔꯙꯟ ꯁꯥꯞꯀꯥꯜꯅ ꯃꯥꯂꯦꯒꯥꯎꯟ ꯃ꯭ꯌꯨꯅꯤꯁꯤꯄꯥꯜ ꯀꯣꯔꯄꯣꯔꯦꯁꯟꯒꯤ ꯗꯤꯄꯨꯇꯤ ꯃꯦꯌꯔꯒꯤ ꯑꯣꯐꯤꯁꯇ ꯊꯦꯠꯄ ꯇꯤꯄꯨ ꯁꯨꯜꯇꯥꯟꯒꯤ ꯐꯣꯇꯣꯒꯤ ꯃꯇꯥꯡꯗ ꯐꯣꯡꯗꯣꯛꯈꯤꯕ ꯋꯥꯐꯝꯁꯤꯡꯒꯤ ꯃꯥꯌꯣꯛꯇ ꯈꯣꯡꯖꯪ ꯆꯪꯁꯤꯟꯕꯗ ꯊꯣꯛꯈꯤꯕꯅꯤ ꯍꯥꯏꯔꯤ꯫ ꯁꯥꯃꯨꯒꯤ ꯑꯦꯇꯦꯛꯇ ꯃꯤꯑꯣꯏ ꯑꯅꯤ ꯁꯤꯔꯦ꯫ ꯏꯟꯗꯤꯌꯥ ꯑꯃꯁꯨꯡ ꯅꯦꯄꯥꯜꯒꯤ ꯉꯝꯈꯩ ꯄꯔꯤꯡꯗ ꯂꯩꯕ UPꯒꯤ ꯕꯔꯤꯁ ꯗꯤꯁꯇ꯭ꯔꯤꯛꯇ ꯍꯧꯈꯤꯕ ꯄꯨꯡ 24 ꯑꯁꯤꯗ ꯁꯥꯃꯨ ꯁꯪꯒꯨ ꯑꯃ ꯍꯟꯖꯤꯟ ꯍꯟꯖꯤꯟ ꯑꯦꯇꯦꯛ ꯇꯧꯔꯛꯄꯗ ꯃꯤꯑꯣꯏ ꯑꯅꯤ ꯁꯤꯔꯦ ꯍꯥꯏꯔꯤ꯫ ꯑꯊꯦꯡꯕꯗ ꯆꯍꯤ 47 ꯁꯨꯔꯕꯤ ꯅꯨꯄꯤ ꯑꯃꯅ ꯕꯥꯏꯛ ꯑꯃꯗ ꯃꯆꯥꯅꯨꯄꯥ ꯑꯅꯤ ꯄꯨꯗꯨꯅ ꯆꯠꯂꯤꯉꯩꯗ ꯁꯥꯃꯨ ꯁꯪꯒꯨ ꯑꯁꯤꯗꯒꯤ ꯑꯃꯅ ꯑꯦꯇꯦꯛ ꯇꯧꯔꯛꯄꯗ ꯅꯨꯄꯤ ꯑꯗꯨ ꯁꯤꯈꯤ꯫ ꯑꯃꯁꯨꯡ ꯉꯔꯥꯡꯁꯨ ꯗꯤꯁꯇ꯭ꯔꯤꯛ ꯑꯁꯤꯒꯤ ꯀꯥꯔꯇꯤꯌꯥꯔꯥ ꯎꯃꯪ ꯁꯥꯃꯨ ꯁꯪꯒꯨ ꯑꯁꯤꯅ ꯑꯦꯇꯦꯛ ꯇꯧꯔꯛꯄꯗ ꯆꯍꯤ 80ꯔꯣꯝ ꯁꯨꯔꯕ ꯈꯨꯜꯒꯤ ꯃꯥꯏꯕ ꯑꯃ ꯁꯤꯔꯦ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯛꯈꯤ꯫